ꯏꯃꯣꯏꯅꯨ ꯋꯥꯔꯤ ꯁꯤꯡꯕꯣꯠ ꯆꯦꯅꯦꯜꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤꯁꯤꯒꯤ ꯃꯃꯤꯡꯅ ꯆꯤꯡꯂꯦꯝꯕ ꯑꯃꯗꯤ ꯂꯩꯃ꯫ ꯊꯥꯏꯅ ꯃꯃꯥꯡꯉꯩꯗ ꯁꯨꯛꯂꯕ ꯖꯪꯒꯜ ꯑꯃꯗ ꯂꯩꯃ ꯀꯧꯕꯤ ꯂꯩꯁꯥꯕꯤ ꯑꯃ ꯂꯩꯔꯝꯃꯤ꯫ ꯂꯩꯃ ꯏꯆꯝ ꯆꯝꯕ ꯅꯨꯄꯤ ꯑꯃ ꯅꯠꯇꯦ꯫ ꯃꯉꯣꯟꯗ ꯂꯥꯏꯅ ꯄꯤꯕ ꯁꯛꯇꯤ ꯑꯃ ꯆꯦꯜꯂꯝꯃꯤ꯫ ꯂꯩꯃꯒꯤ ꯀꯔꯤ ꯁꯛꯇꯤ ꯂꯩꯒꯦ ꯍꯥꯏꯔꯕꯗ, ꯃꯍꯥꯛ ꯂꯥꯏꯔꯦꯟ ꯑꯃ ꯑꯣꯟꯕ ꯉꯝꯖꯔꯝꯃꯤ꯫ ꯊꯪꯅꯕ ꯈꯨꯜꯗ ꯂꯩꯕ ꯃꯤꯑꯣꯏꯁꯤꯡꯅ ꯂꯩꯃꯒꯤ ꯁꯛꯇꯤ ꯑꯗꯨꯒꯤ ꯃꯇꯥꯡꯗ ꯋꯥꯔꯤꯅꯔꯝꯃꯤ꯫ ꯈꯔ ꯑꯃꯅ ꯀꯤꯕꯁꯨ ꯐꯥꯎꯔꯝꯃꯤ꯫ ꯑꯗꯨꯕꯨ ꯂꯩꯃ ꯌꯥꯝꯅ ꯊꯧꯖꯥꯜ ꯍꯩꯕꯤ ꯅꯨꯄꯤ ꯑꯃ ꯑꯣꯏꯕꯇ ꯅꯠꯇꯅ, ꯃꯉꯣꯟꯗ ꯌꯥꯎꯖꯔꯤꯕ ꯂꯤꯟ ꯑꯣꯟꯕ ꯉꯝꯕꯒꯤ ꯁꯛꯇꯤ ꯑꯗꯨ ꯃꯍꯥꯛ ꯃꯁꯥ ꯉꯥꯛꯊꯣꯛꯆꯅꯕ ꯑꯃꯗꯤ ꯖꯪꯒꯜ ꯑꯗꯨꯕꯨ ꯉꯥꯛ ꯁꯦꯟꯕꯗ ꯁꯤꯖꯤꯟꯅꯔꯝꯃꯤ꯫ ꯒꯤ ꯃꯅꯨꯡꯗꯒꯤ ꯑꯃꯅ, "ꯑꯩꯁꯨ ꯉꯍꯥꯟ ꯖꯪꯒꯜꯗ ꯁꯤꯡ ꯆꯟꯕ ꯆꯠꯄꯗ ꯃꯍꯥꯛꯅ ꯂꯤꯟ ꯑꯣꯟꯗꯨꯅ ꯆꯠꯈꯤꯕꯗꯣ ꯏꯃꯤꯠꯁꯤꯅ ꯎꯍꯧꯔꯤꯕꯅꯤ꯫ ꯈꯔ ꯑꯃꯅ ꯑꯁꯨꯝꯅꯁꯨ ꯍꯥꯏꯅꯩ, ꯃꯍꯥꯛꯁꯦ ꯍꯤꯡꯆꯥꯕꯤꯅꯤ꯫ ꯈꯔ ꯑꯃꯅꯁꯨ ꯑꯁꯨꯝꯅ ꯍꯥꯏ, ꯖꯪꯒꯜ ꯉꯥꯛꯇꯨꯅ ꯂꯩꯕꯤ ꯂꯥꯏꯔꯦꯝꯕꯤꯅꯤ ꯍꯥꯏꯅ꯫ ꯈꯪꯗ꯭ꯔꯦꯗ ꯏꯇꯥꯎ, ꯀꯔꯝꯕ ꯋꯥꯕꯨ ꯂꯧꯒꯗꯧꯔꯤꯕꯅꯣ? ꯖꯪꯒꯜꯁꯦ ꯃꯥꯅ ꯉꯥꯛ ꯁꯦꯜꯂꯤ ꯍꯥꯏꯅꯁꯨ ꯇꯥꯏ꯫" ꯑꯃꯅ ꯑꯃꯨꯛ ꯈꯨꯝꯃꯛꯏ, "ꯍꯣꯏ, ꯆꯨꯝꯃꯤ ꯏꯇꯥꯎ꯫ ꯃꯥꯁꯦ ꯃꯌꯥꯝꯒ ꯃꯥꯟꯅꯗꯕ ꯂꯤꯟ ꯑꯣꯟꯕ ꯉꯝꯕꯒꯤ ꯁꯛꯇꯤ ꯑꯃꯗꯤ ꯌꯥꯎꯏ꯫ ꯃꯥꯅ ꯇꯧꯔꯤꯕꯁꯦ ꯖꯪꯒꯜꯁꯤꯕꯨꯗꯤ ꯉꯥꯛ ꯁꯦꯟꯖꯕ, ꯑꯗꯨꯕꯨ ꯑꯇꯩꯗꯗꯤ ꯑꯀꯥꯏꯕ ꯄꯤꯗ ꯃꯥꯜꯂꯦ꯫" ꯃꯔꯨꯞ ꯑꯃꯅ ꯑꯃꯨꯛ, "ꯑꯩꯅ ꯖꯪꯒꯜꯁꯤꯗ ꯑꯀꯪꯕ ꯁꯤꯡ ꯆꯟꯕ ꯆꯠꯂꯨꯕꯗ ꯃꯥꯅ ꯂꯤꯟ ꯑꯣꯜꯂꯒ ꯂꯝꯍꯦꯟꯕ ꯁꯑꯣꯝ ꯑꯃꯒ ꯂꯥꯟꯊꯦꯡꯅꯍꯧꯕꯗꯣ ꯏꯃꯤꯠꯁꯤꯅ ꯁꯪꯁꯪ ꯎꯍꯧꯔꯤꯕꯅꯤ꯫ ꯀꯟꯈ꯭ꯔꯦ, ꯀꯟꯈ꯭ꯔꯦ ꯃꯥꯒꯤ ꯃꯄꯥꯡꯒꯜꯗꯨꯗꯤ꯫ ꯆꯥꯎꯈ꯭ꯔꯕ ꯁꯑꯣꯝꯗꯨꯕꯨ ꯎꯔꯨ ꯎꯔꯨ ꯂꯩꯊꯠꯇꯨꯅ ꯍꯥꯠꯇꯣꯛꯑꯦ ꯋꯥꯅꯤ꯫ ꯃꯌꯥꯝꯅ ꯃꯥꯕꯨ ꯀꯤꯔꯤꯕꯗꯣ ꯂꯥꯟꯒꯅꯤ꯫ ꯃꯥꯗꯤ ꯑꯐꯕ ꯃꯤꯑꯣꯏꯅꯤ꯫ ꯖꯪꯒꯜꯁꯤꯕꯨ ꯉꯥꯛ ꯁꯦꯟꯕꯇ ꯅꯠꯇꯅ ꯑꯩꯈꯣꯏ ꯃꯌꯥꯝꯕꯨꯁꯨ ꯉꯥꯛ ꯁꯦꯟꯗꯨꯅ ꯂꯩꯔꯤꯕ ꯂꯥꯏꯔꯦꯝꯕꯤꯅꯤ꯫" ꯉꯁꯥꯏꯗꯒꯤ ꯁꯥꯟꯅꯔꯤꯕ ꯋꯥꯔꯤ ꯑꯁꯤ ꯆꯤꯡꯂꯦꯝꯕ ꯀꯧꯕ ꯄꯥꯈꯪ ꯑꯃꯅ ꯃꯨꯟꯅ ꯇꯥꯔꯝꯃꯤ꯫ ꯀꯔꯤ ꯈꯜꯂꯨꯔꯕꯅꯣ ꯈꯪꯗꯦ, ꯆꯤꯡꯂꯦꯝꯕꯅ ꯈꯟꯖꯩ, "ꯅꯣꯡꯃꯇ ꯑꯣꯏꯔꯁꯨ ꯑꯩꯁꯨ ꯅꯨꯄꯤꯗꯨ ꯌꯦꯡꯕ ꯆꯠꯄ ꯇꯥꯔꯦ꯫ ꯐꯔꯦ, ꯑꯩꯒꯤ ꯊꯕꯛꯁꯦ ꯍꯥꯟꯅ ꯑꯝꯇ ꯂꯣꯏꯁꯤꯟꯈꯤꯒꯦ꯫" ꯅꯨꯡꯊꯤꯜ ꯑꯃꯅꯤ, ꯖꯪꯒꯜ ꯑꯗꯨꯗ ꯁꯥꯗꯥꯟꯕ ꯃꯤꯑꯣꯏ ꯈꯔ ꯂꯩꯃꯕꯨ ꯐꯥꯅꯕ ꯂꯥꯛꯂꯝꯃꯤ꯫ ꯃꯈꯨꯠꯇ ꯁꯥ ꯐꯥꯅꯕ ꯂꯥꯡ, ꯊꯥꯡ ꯇꯦꯟ ꯄꯨꯔꯛꯏ꯫ ꯁꯥꯗꯥꯟꯕꯁꯤꯡ ꯑꯗꯨ ꯃꯃꯤꯠ ꯀꯣꯏꯂꯩ ꯂꯩꯗꯨꯅ ꯂꯥꯏꯔꯦꯟ ꯑꯗꯨꯕꯨ ꯊꯤꯔꯤ꯫ ꯂꯩꯃꯅ ꯁꯥꯗꯥꯟꯕ ꯈꯔ ꯆꯪꯂꯛꯄ ꯑꯗꯨ ꯈꯪꯂꯦ꯫ ꯂꯩꯃꯅ ꯈꯜꯂꯝꯃꯤ ꯃꯗꯨꯗꯤ ꯃꯐꯝ ꯆꯥꯕ, ꯂꯥꯟꯗꯥꯕ ꯅꯨꯡꯉꯥꯏꯒꯗꯕ ꯃꯐꯝ ꯑꯃꯗ ꯂꯩꯔꯒꯦ ꯍꯥꯏꯅ꯫ ꯁꯥꯗꯥꯟꯕ ꯃꯀꯣꯛꯅ ꯑꯁꯨꯝꯅ ꯍꯥꯏꯔꯝꯃꯤ, "ꯇꯥꯎ ꯁꯥꯗꯥꯟꯕꯁꯤꯡ, ꯑꯩꯈꯣꯏꯅ ꯖꯪꯒꯜ ꯑꯁꯤꯗ ꯂꯥꯛꯂꯤꯕꯁꯦ ꯁꯨꯞꯅꯇꯒꯤ ꯂꯥꯏꯔꯦꯟ ꯑꯗꯨꯕꯨ ꯍꯥꯠꯅꯕꯅꯤ꯫" "ꯂꯨꯆꯤꯡꯕ, ꯅꯪꯅ ꯍꯥꯏꯔꯤꯕꯁꯤꯕꯨ ꯂꯤꯟ ꯑꯣꯟꯕ ꯉꯝꯕꯤ ꯅꯨꯄꯤꯗꯨꯔꯅꯦ? ꯃꯥꯗꯤ ꯂꯥꯏꯔꯦꯟ ꯑꯣꯟꯕ ꯉꯝꯕꯗ ꯅꯠꯇꯅ ꯇꯣꯉꯥꯟꯕ ꯁꯛꯇꯤ ꯑꯃꯁꯨ ꯌꯥꯎꯏ ꯍꯥꯏꯅꯕꯅꯤꯀꯣ꯫" "ꯑꯣꯏꯅꯤꯡꯕ ꯑꯣꯏꯁꯅꯨ, ꯃꯥꯒꯤ ꯁꯛꯇꯤꯗꯣ ꯉꯁꯤꯗꯤ ꯂꯣꯏꯅ ꯂꯣꯏꯁꯤꯟꯒꯅꯤ꯫ ꯃꯍꯥꯛꯅꯅꯤ ꯑꯩꯈꯣꯏ ꯀꯥꯡꯕꯨ ꯀꯌꯥ ꯁꯥꯗꯥꯟꯅꯕ ꯆꯠꯈꯤꯕꯗꯒꯤ ꯍꯥꯠꯈ꯭ꯔꯤꯕꯗꯣ꯫" ꯑꯇꯣꯞꯄ ꯁꯥꯗꯥꯟꯕ ꯑꯃꯅ, "ꯀꯔꯤꯒꯨꯝꯕ ꯂꯩꯃꯅ ꯑꯃꯨꯛ ꯑꯩꯈꯣꯏꯔꯣꯝꯗ ꯂꯥꯟꯗꯥꯔꯛꯂꯕꯗꯤ? ꯃꯍꯥꯛꯇꯤ ꯁꯛꯇꯤꯁꯨ ꯌꯥꯝ ꯆꯦꯜꯂꯤ ꯍꯥꯏꯗꯥꯏꯅꯦ? ꯑꯗꯨꯅ ꯑꯩꯈꯣꯏꯅ ꯇꯧꯒꯗꯕ ꯊꯕꯛꯇꯣ ꯌꯥꯝꯅ ꯊꯨꯅ ꯑꯃꯗꯤ ꯍꯩꯁꯤꯡꯅ ꯂꯥꯟꯊꯦꯡꯅꯒꯗꯕꯅꯤ꯫ ꯑꯩꯈꯣꯏ ꯆꯥꯏꯊꯣꯛꯇꯨꯅ ꯆꯠꯂꯁꯤ꯫ ꯂꯥꯡꯗꯨꯁꯨ ꯁꯦꯝ ꯁꯥꯔꯣ꯫ ꯑꯩꯈꯣꯏ ꯃꯤꯠ ꯌꯥ ꯌꯥꯝ ꯁꯤꯡꯒꯗꯕꯅꯤꯀꯣ꯫ ꯁꯤꯗꯤ ꯑꯩꯈꯣꯏ ꯂꯥꯏꯔꯦꯟ ꯄꯨꯗꯅ ꯌꯨꯝꯗ ꯍꯜꯂꯒꯨꯝꯁꯤ꯫" ꯎꯖꯥꯎ ꯑꯃꯒꯤ ꯃꯔꯨꯝ ꯑꯣꯏꯕ ꯖꯒꯥꯗ ꯍꯥꯏꯐꯦꯠ ꯂꯣꯠꯇꯨꯅ ꯃꯍꯥꯛꯀꯤ ꯁꯛꯇꯤ ꯑꯗꯨ ꯄꯨꯊꯣꯛꯂꯝꯃꯤ꯫ ꯂꯩꯃ ꯃꯁꯥꯗꯨ ꯇꯞꯅ ꯇꯞꯅ ꯂꯥꯏꯔꯦꯟ ꯑꯣꯟꯕ ꯍꯧꯔꯛꯂꯝꯃꯤ꯫ ꯑꯁꯨꯝꯅ ꯂꯩꯃꯅ ꯂꯥꯏꯔꯦꯟ ꯑꯣꯏꯕ ꯉꯝꯖꯔꯤꯕꯁꯤ ꯖꯪꯒꯜ ꯑꯁꯤꯒꯤ ꯂꯥꯏꯔꯦꯝꯕꯤꯒꯤ ꯊꯧꯖꯥꯜꯅꯅꯤ꯫ ꯍꯧꯖꯤꯛꯇꯤ ꯂꯩꯃ ꯁꯥꯗꯥꯟꯕꯁꯤꯡꯒꯤ ꯃꯃꯥꯡꯗ ꯊꯣꯔꯛꯇꯨꯅ ꯃꯥꯌꯣꯛꯅꯔꯒꯦ ꯍꯥꯏꯅ ꯈꯜꯂꯝꯃꯤ꯫ ꯂꯨꯆꯤꯡꯕꯅ, "ꯅꯈꯣꯏ ꯀꯩꯗꯧꯔꯤꯒꯦ? ꯅꯈꯣꯏ ꯅꯈꯣꯏꯅ ꯄꯥꯏꯔꯤꯕ ꯈꯨꯠꯂꯥꯏ ꯑꯗꯨꯅ ꯂꯤꯟ ꯑꯁꯤꯕꯨ ꯐꯥꯅꯕ ꯍꯣꯠꯅꯔꯣ꯫" ꯁꯥꯗꯥꯟꯕꯁꯤꯡꯅ ꯂꯥꯡ ꯀꯌꯥ ꯊꯥꯛꯂꯝꯃꯤ, ꯑꯗꯨꯕꯨ ꯂꯩꯃꯅ ꯂꯥꯡ ꯄꯨꯝꯅꯃꯛꯇꯒꯤ ꯅꯥꯟꯊꯣꯛꯇꯨꯅ ꯆꯦꯟꯈꯤꯔꯝꯃꯤ꯫ ꯊꯥꯡ ꯇꯦꯟ ꯀꯌꯥꯅ ꯂꯤꯟꯗꯨꯕꯨ ꯗꯥꯔꯕꯗ ꯃꯁꯥꯗ ꯑꯁꯣꯛ ꯑꯄꯟ ꯀꯌꯥ ꯌꯥꯎꯔꯝꯃꯤ꯫ ꯂꯩꯃ ꯅꯨꯡꯊꯤꯜꯒꯤ ꯃꯇꯝ ꯑꯣꯏꯕꯅ ꯃꯍꯥꯛꯀꯤ ꯁꯛꯇꯤ ꯃꯄꯨꯡ ꯐꯥꯅ ꯁꯤꯖꯤꯟꯅꯕ ꯉꯝꯂꯝꯗꯦ꯫ ꯑꯁꯨꯝꯅ ꯅꯨꯃꯤꯠꯁꯨ ꯇꯥꯁꯤꯜꯂꯛꯈꯤ꯫ ꯂꯩꯃꯅ ꯂꯤꯟ ꯑꯗꯨ ꯍꯥꯟꯅꯗꯒꯤ ꯆꯥꯎꯕ ꯍꯦꯟꯒꯠꯍꯜꯂꯛꯏ꯫ ꯁꯥꯗꯥꯟꯕꯁꯤꯡꯅ ꯈꯪꯂꯝꯗꯦ ꯃꯗꯨꯗꯤ ꯂꯩꯃꯒꯤ ꯁꯛꯇꯤ ꯑꯁꯤꯒꯤ ꯑꯁꯦꯡꯕ ꯃꯒꯨꯟꯗꯤ ꯅꯨꯃꯤꯗꯥꯡ ꯃꯇꯝꯗꯅꯤ ꯍꯥꯏꯕꯁꯤ꯫ ꯁꯥꯗꯥꯟꯕ ꯑꯃꯅ, "ꯃꯔꯨꯞꯁꯥ, ꯂꯤꯟꯗꯨ ꯃꯐꯝ ꯑꯁꯤꯗ ꯂꯩꯔꯦ꯫ ꯌꯦꯡꯉꯨ, ꯍꯥꯟꯅꯗꯒꯤꯁꯨ ꯍꯦꯟꯅ ꯆꯥꯎꯈꯠꯈ꯭ꯔꯦ꯫ ꯃꯥꯒꯤ ꯃꯅꯥꯛꯇ ꯅꯛꯁꯤꯜꯂꯁꯤ꯫ ꯑꯔꯣꯏꯕꯤ ꯊꯥꯗꯅ ꯂꯥꯟꯗꯥꯔꯁꯤ꯫" ꯁꯥꯗꯥꯟꯕꯁꯤꯡꯅ ꯑꯃꯨꯛꯀꯁꯨ ꯂꯥꯟꯗꯥꯒꯦ ꯇꯧꯕꯗ ꯂꯩꯃꯒꯤ ꯁꯛꯇꯤꯅ ꯅꯣꯡꯊꯛꯇꯒꯤ ꯃꯩꯉꯥꯜ ꯑꯃ ꯄꯤꯊꯍꯜꯂꯛꯈꯤ꯫ ꯁꯥꯗꯥꯟꯕ ꯅꯨꯄꯥ ꯑꯃꯅ, "ꯉꯥꯏꯈꯣꯅꯦ, ꯀꯔꯤꯅꯣ ꯎꯔꯤꯕ ꯃꯉꯥꯜꯁꯤꯕꯣ? ꯑꯦ, ꯑꯩꯒꯤ ꯃꯤꯠꯁꯤꯗꯤ ꯀꯔꯤꯝꯇ ꯎꯈꯤꯗ꯭ꯔꯦꯗꯅ꯫" ꯁꯥꯗꯥꯟꯕ ꯑꯃꯅꯁꯨ, "ꯀꯔꯤ ꯃꯉꯥꯜꯅꯣ ꯁꯤꯗꯤ? ꯃꯤꯠꯁꯦ ꯄꯨꯝꯂꯪ ꯂꯪꯈꯠꯈ꯭ꯔꯦ ꯍꯥꯏ ꯋꯥꯅꯤ꯫" ꯁꯥꯗꯥꯟꯕ ꯂꯨꯆꯤꯡꯕꯅ ꯑꯃꯨꯛ ꯍꯥꯏꯔꯝꯃꯤ, "ꯀꯔꯤ ꯃꯑꯣꯡꯅꯣ ꯈꯪꯗ꯭ꯔꯦ꯫ ꯃꯐꯝꯁꯤꯗꯒꯤ ꯇꯨꯡ ꯍꯜꯂꯁꯤ꯫ ꯑꯩꯈꯣꯏ ꯊꯋꯥꯏ ꯍꯤꯡꯅꯕ ꯆꯦꯜꯍꯧꯔꯁꯤ꯫" ꯑꯁꯨꯝꯅ ꯁꯥꯗꯥꯟꯕꯁꯤꯡ ꯑꯗꯨ ꯃꯩꯉꯥꯜ ꯑꯗꯨꯗ ꯈꯥꯡꯕ ꯉꯝꯗ꯭ꯔꯗꯨꯅ ꯃꯅꯤꯡ ꯍꯜꯂꯒ ꯆꯦꯟꯈ꯭ꯔꯦ꯫ ꯂꯩꯃꯅ ꯇꯥꯟꯅ ꯇꯥꯟꯅꯗꯨꯅ ꯁꯥꯗꯥꯟꯕꯁꯤꯡ ꯑꯗꯨꯕꯨ ꯑꯃꯃꯝꯇ ꯑꯣꯏꯅ ꯍꯥꯠꯂꯝꯃꯤ꯫ "ꯈꯪꯕ꯭ꯔꯥ ꯍꯨꯔꯥꯟꯕ, ꯀꯔꯤꯒꯤ ꯆꯝꯅ ꯂꯩꯖꯔꯤꯕ ꯑꯩꯕꯨ ꯍꯥꯠꯀꯦ ꯍꯥꯏꯅ ꯈꯜꯂꯤꯕ? ꯍꯧꯖꯤꯛꯇꯤ ꯅꯊ꯭ꯋꯥꯏ ꯑꯣꯏꯅ ꯃꯥꯡꯂꯦꯗꯣ꯫" ꯂꯩꯃ ꯑꯁꯥꯎꯕ ꯐꯥꯊꯖꯗꯨꯅ ꯇꯞꯅ ꯂꯤꯟꯗꯒꯤ ꯅꯨꯄꯤ ꯑꯣꯏꯕꯤꯒꯤ ꯁꯛꯇꯝꯗ ꯍꯟꯖꯤꯜꯂꯛꯈꯤ꯫ ꯂꯩꯃ ꯃꯁꯥꯒꯤ ꯃꯈꯨꯠꯇꯨꯅ ꯃꯁꯥ ꯄꯨꯝꯕꯗ ꯅꯥꯟꯊꯖꯗꯨꯅ ꯂꯤꯟꯗꯒꯤ ꯃꯤ ꯑꯣꯟꯕ ꯂꯣꯏꯔꯕ꯭ꯔꯥ ꯍꯥꯏꯅ ꯌꯦꯡꯖꯔꯝꯃꯤ꯫ ꯂꯥꯏꯔꯦꯝꯕꯤꯅ ꯑꯀꯣꯏꯕꯗꯒꯤ ꯍꯥꯏꯔꯛꯂꯝꯃꯤ, "ꯂꯩꯃ, ꯅꯪꯒꯤ ꯊꯧꯅꯥ ꯂꯩꯕ, ꯍꯟꯕ ꯂꯩꯇꯕ, ꯅꯪꯅ ꯖꯪꯒꯜ ꯑꯁꯤꯗ ꯂꯩꯗꯨꯅ ꯖꯪꯒꯜ ꯑꯁꯤꯕꯨ ꯉꯥꯛ ꯁꯦꯟꯕ ꯑꯃꯗꯤ ꯐꯠꯇ꯭ꯔꯕ ꯃꯤꯑꯣꯏꯁꯤꯡꯕꯨ ꯃꯥꯡꯍꯟꯕ, ꯖꯪꯒꯜꯒꯤ ꯂꯥꯏꯔꯦꯝꯕꯤ ꯑꯃ ꯑꯣꯏꯅ ꯑꯩ ꯄꯦꯜꯂꯦ꯫ ꯅꯪꯕꯨ ꯑꯩꯅ ꯁꯛꯇꯤ ꯄꯤꯔꯤꯕꯁꯦ ꯃꯇꯤꯛ ꯆꯥꯏ ꯂꯩꯃ꯫" ꯂꯩꯃꯅ ꯃꯈꯨꯠ ꯂꯣꯟꯗꯨꯅ ꯈꯣꯏꯔꯝꯂꯒ ꯍꯥꯏꯖꯔꯝꯃꯤ, "ꯖꯪꯒꯜꯁꯤꯕꯨ ꯀꯣꯟꯕꯤꯔꯤꯕ ꯂꯥꯏꯔꯦꯝꯕꯤ ꯏꯃꯥ, ꯀꯔꯤꯁꯨ ꯂꯩꯖꯗ꯭ꯔꯕꯤ ꯑꯩꯅ ꯍꯟꯅ ꯍꯟꯅ ꯈꯨꯔꯨꯝꯖꯔꯤ꯫ ꯑꯩꯉꯣꯟꯗ ꯄꯤꯕꯤꯕ ꯊꯧꯗꯥꯡ ꯄꯨꯝꯅꯃꯛ ꯊꯋꯥꯏ ꯊꯥꯔꯕꯁꯨ ꯄꯥꯡꯊꯣꯛꯆꯒꯦ ꯏꯃꯥ꯫ ꯖꯪꯒꯜ ꯑꯁꯦ ꯑꯩꯅ ꯂꯩꯔꯤꯕ ꯃꯈꯩ ꯀꯩꯗꯧꯅꯨꯡꯗ ꯑꯃꯥꯡ ꯑꯇꯥ ꯊꯣꯛꯍꯟꯖꯔꯣꯏ꯫" ꯊꯣꯛꯂꯤꯕ ꯊꯧꯗꯣꯛ ꯄꯨꯝꯅꯃꯛ ꯑꯗꯨ ꯆꯤꯡꯂꯦꯝꯕ ꯀꯧꯕ ꯄꯥꯈꯪ ꯑꯗꯨꯅ ꯎꯔꯝꯃꯤ꯫ ꯈꯨꯟꯒꯤ ꯃꯤꯌꯥꯝꯅ ꯍꯥꯏꯅꯔꯤꯕ ꯃꯌꯥꯝꯁꯤꯗꯤ ꯆꯨꯝꯃꯦꯗꯅ꯫ ꯅꯨꯄꯤ ꯑꯁꯤꯗꯤ ꯇꯁꯦꯡꯅ ꯁꯛꯇꯤ ꯂꯩꯕꯤꯅꯤ꯫ ꯑꯁꯨꯝꯅ ꯀꯤꯕ ꯈꯔ ꯐꯥꯎꯖꯔꯕꯁꯨ ꯅꯨꯄꯤꯗꯨꯒꯤ ꯃꯁꯛ ꯎꯔꯨꯕꯗ ꯆꯤꯡꯂꯦꯝꯕ ꯊꯃꯣꯏꯗ ꯀꯔꯤꯒꯨꯝꯕ ꯈꯔꯗꯤ ꯐꯥꯎꯖꯔꯝꯃꯤ꯫ ꯆꯤꯡꯂꯦꯝꯕꯅ ꯈꯜꯂꯤ, "ꯀꯌꯥꯗ ꯏꯪꯅ ꯐꯖꯔꯤꯕ! ꯉꯁꯤ ꯐꯥꯎꯕꯗ ꯑꯩꯒꯤ ꯄꯨꯛꯅꯤꯡꯅ ꯈꯣꯏꯗꯥꯖꯕꯤ ꯅꯨꯄꯤ ꯑꯃꯐꯥꯎ ꯊꯦꯡꯅꯔꯛꯇ꯭ꯔꯤ꯫ ꯍꯩꯁ, ꯃꯥꯒꯤ ꯃꯇꯨꯡ ꯏꯟꯗꯨꯅ ꯇꯟꯖꯥ ꯐꯪꯕꯗ ꯋꯥꯔꯤ ꯁꯥꯕ ꯌꯥꯕ꯭ꯔꯥ ꯌꯦꯡꯒꯦ꯫" ꯑꯁꯨꯝꯅ ꯂꯩꯃꯅ ꯃꯃꯥꯡ ꯑꯣꯏꯔꯞꯅ ꯆꯠꯂꯒ ꯇꯨꯡꯗ ꯆꯤꯡꯂꯦꯝꯕ ꯑꯗꯨ ꯇꯨꯃꯤꯟꯅ ꯏꯟꯅꯔꯝꯃꯤ꯫ ꯂꯩꯃꯅ ꯁꯨꯝ ꯂꯥꯛꯄꯗ ꯀꯅꯥꯒꯨꯝꯕ ꯑꯃꯅ ꯃꯥꯒꯤ ꯇꯨꯡꯗ ꯏꯟꯅꯔꯛꯂꯤꯕꯗꯨ ꯃꯍꯥꯛꯅ ꯈꯪꯂꯝꯃꯤ꯫ "ꯀꯅꯥꯒꯨꯝꯕ ꯑꯃꯗꯤ ꯑꯩꯒꯤ ꯇꯨꯡꯗ ꯏꯟꯅꯔꯛꯄꯒꯨꯝ ꯇꯧꯏꯅ꯫" ꯂꯩꯃꯒꯤ ꯍꯩꯁꯤꯡꯕ ꯁꯤꯖꯤꯟꯅꯗꯨꯅ ꯆꯤꯡꯂꯦꯝꯕꯕꯨ ꯂꯥꯏꯅ ꯐꯥꯈ꯭ꯔꯦ꯫ ꯂꯩꯃꯅ, "ꯅꯨꯄꯥ, ꯅꯪ ꯀꯅꯥꯅꯣ? ꯀꯔꯤꯒꯤꯅꯣ ꯑꯩꯒꯤ ꯇꯨꯡꯗ ꯏꯟꯅꯔꯛꯂꯤꯕꯗꯤ?" ꯆꯤꯡꯂꯦꯝꯕꯗꯨ ꯏꯄꯥ ꯄꯥꯈꯠꯅ ꯈꯨꯝꯂꯛꯂꯝꯃꯤ, "ꯑꯩꯔꯣ? ꯑꯩ ꯊꯪꯅꯕ ꯈꯨꯜꯁꯤꯗꯒꯤꯅꯦ꯫" "ꯑꯗꯨꯒ ꯀꯔꯤꯒꯤ ꯃꯐꯝꯁꯤꯗ ꯂꯥꯛꯇꯨꯅ ꯑꯩꯒꯤ ꯇꯨꯡ ꯏꯟꯅꯔꯛꯂꯤꯕꯗꯤ?" ꯆꯤꯡꯂꯦꯝꯕꯗꯨ ꯄꯥꯈꯠꯄ ꯍꯟꯗ꯭ꯔꯦ꯫ "ꯑꯩ ꯁꯤꯡ ꯆꯟꯕ ꯂꯥꯛꯑꯝꯕꯅꯦ꯫" ꯃꯈꯥ ꯑꯃꯨꯛ ꯇꯥꯔꯛꯂꯗꯨꯅ ꯍꯥꯏꯔꯛꯂꯝꯃꯤ, "ꯅꯪ ꯀꯔꯤ ꯀꯔꯤ ꯊꯧꯗꯣꯛ ꯊꯦꯡꯅꯍꯧꯏ? ꯁꯦꯡꯅ ꯇꯝꯃꯨ꯫ ꯅꯠꯇ꯭ꯔꯕꯗꯤ ꯑꯩꯅ ꯅꯪꯕꯨꯁꯨ ꯍꯥꯠꯀꯅꯤ꯫" ꯆꯤꯡꯂꯦꯝꯕꯅ, "ꯑꯩ ꯂꯣꯏꯅ ꯎꯖꯍꯧꯏ꯫ ꯑꯗꯨꯕꯨ ꯁꯥꯗꯥꯟꯕꯁꯤꯡꯗꯨꯒꯤ ꯀꯥꯡꯕꯨꯗꯤ ꯅꯠꯆꯗꯦ꯫" "ꯐꯔꯦ, ꯑꯩꯅ ꯅꯪꯕꯨ ꯊꯥꯗꯣꯛꯂꯕꯅꯤ꯫ ꯆꯠꯂꯣ ꯌꯨꯝꯗ꯫ ꯆꯠꯆꯈ꯭ꯔꯣ꯫" ꯂꯩꯃꯅ ꯆꯤꯡꯂꯦꯝꯕꯕꯨ ꯊꯥꯗꯣꯛꯂꯝꯗꯨꯅ ꯃꯥꯅ ꯆꯠꯀꯗꯕ ꯃꯥꯏꯀꯩꯗ ꯁꯨꯝ ꯆꯠꯂꯝꯃꯤ꯫ ꯂꯩꯃꯅ ꯈꯟꯖꯩ, "ꯅꯨꯄꯥꯁꯦ ꯃꯁꯥꯒ ꯋꯥꯡ ꯆꯥꯎꯔꯗꯅ ꯁꯛꯐꯝꯁꯤꯗꯤ ꯃꯤ ꯁꯨꯝꯍꯠꯄ ꯌꯥꯕ ꯃꯥꯏꯊꯣꯡꯅꯤ꯫" ꯁꯨꯝꯅ ꯈꯟꯖꯔꯕꯁꯨ ꯂꯩꯃꯒꯤ ꯐꯤꯕꯝꯗꯨꯅ ꯍꯟꯅ ꯌꯦꯡꯁꯤꯟꯅꯗ ꯆꯠꯂꯤ꯫ ꯆꯤꯡꯂꯦꯝꯕ ꯇꯞꯅ ꯇꯞꯅ ꯑꯁꯨꯝ ꯇꯨꯡ ꯏꯟꯅꯔꯝꯃꯤ꯫ ꯃꯗꯨꯗ ꯂꯩꯃꯅ, "ꯅꯨꯄꯥ, ꯅꯪ ꯍꯧꯖꯤꯛꯐꯥꯎ ꯍꯟꯗ꯭ꯔꯤ? ꯅꯪ ꯗꯁꯥ ꯇꯥꯅꯤꯡꯕ꯭ꯔꯥ?" "ꯑꯩꯁꯦ ꯍꯟꯒꯦꯅꯗꯤ ꯈꯜꯂꯕꯅꯦꯕ꯫ ꯑꯗꯨꯗ ꯅꯪꯕꯨ ꯎꯔꯨꯕꯗꯒꯤ ꯑꯩꯁꯦ ꯄꯨꯡꯉꯥꯎ ꯉꯥꯎꯈ꯭ꯔꯦ꯫ ꯌꯨꯝꯗꯒ ꯑꯝꯇ ꯍꯟꯅꯤꯡꯗ꯭ꯔꯦ꯫" ꯂꯩꯃꯅ ꯆꯤꯡꯂꯦꯝꯕꯒꯤ ꯃꯑꯣꯡ ꯑꯗꯨ ꯈꯪꯉꯤ, ꯑꯗꯨꯕꯨ ꯈꯪꯁꯤꯟꯅꯗꯕ ꯁꯥꯗꯨꯅ ꯍꯥꯏꯔꯛꯏ, ꯑꯩꯁꯦ ꯀꯤꯗ꯭ꯔꯦꯅꯦꯀꯣ꯫ ꯑꯩꯒꯤ ꯑꯁꯦꯡꯕ ꯐꯤꯕꯝ ꯄꯨꯝꯅꯃꯛ ꯅꯪꯅ ꯈꯪꯂꯤꯕꯅꯤ꯫ ꯃꯁꯤ ꯐꯅ ꯑꯣꯏꯗꯨꯅꯁꯨ ꯅꯪ ꯑꯩꯁꯦ ꯀꯤꯕ ꯐꯥꯎꯗꯕ꯭ꯔꯥ? ꯈ꯭ꯔꯣ, ꯃꯐꯝꯁꯤꯗꯒꯤ ꯌꯥꯝ ꯊꯨꯅ ꯆꯠꯈ꯭ꯔꯣ, ꯅꯠꯇ꯭ꯔꯕꯗꯤ ꯅꯪ ꯈꯨꯗꯣꯡꯊꯤꯕ ꯇꯥꯔꯛꯀꯅꯤ꯫" ꯆꯤꯡꯂꯦꯝꯕ ꯅꯨꯄꯤ ꯑꯗꯨꯅ ꯉꯥꯡꯂꯤꯕꯗꯨ ꯇꯥꯗꯦ꯫ ꯃꯥꯗꯤ ꯃꯥꯒꯤ ꯑꯣꯏꯕ ꯋꯥꯈꯜ ꯑꯃꯗ ꯂꯩꯔꯤ꯫ ꯑꯗꯨꯕꯨ ꯆꯤꯡꯂꯦꯝꯕꯅ ꯈꯨꯝꯂꯛꯇꯕ ꯑꯗꯨꯗꯩ ꯂꯩꯃꯗꯨ ꯇꯞꯅ ꯇꯞꯅ ꯆꯠꯄ ꯍꯧꯔꯝꯃꯤ꯫ ꯆꯤꯡꯂꯦꯝꯕꯁꯨ ꯋꯥꯈꯜ ꯇꯥꯔꯛꯑꯗꯨꯅ ꯂꯤꯟ ꯑꯗꯨꯒꯤ ꯃꯥꯏꯀꯩ ꯏꯟꯅꯗꯨꯅ ꯆꯠꯈꯤ꯫ ꯆꯤꯡꯂꯦꯝꯕꯅ ꯑꯁꯨꯝ ꯑꯁꯨꯝ ꯏꯟꯅꯕꯗ ꯃꯇꯝꯗꯤ ꯑꯍꯤꯡ ꯃꯇꯝ ꯑꯣꯏꯁꯤꯟꯈ꯭ꯔꯦ꯫ ꯊꯦꯡꯂꯕ ꯊꯥꯕꯜ ꯐꯔꯕ ꯑꯍꯤꯡꯗꯨꯗ ꯆꯤꯡꯂꯦꯝꯕꯅ ꯊꯧꯅꯥ ꯐꯅ ꯂꯩꯃꯒꯤ ꯃꯈꯨꯠ ꯄꯥꯏꯗꯨꯅ ꯍꯥꯏꯔꯝꯃꯤ, "ꯑꯗꯣꯝꯒꯤ ꯃꯤꯡꯁꯨ ꯈꯪꯖꯗꯦ, ꯑꯗꯣ ꯑꯩꯒꯤ ꯃꯤꯡꯗꯤ ꯆꯤꯡꯂꯦꯝꯕ ꯀꯧꯏ꯫ ꯑꯩꯗꯣ ꯋꯥ ꯑꯃ ꯍꯥꯏꯒꯦ ꯇꯧꯕꯅꯦ꯫" ꯃꯗꯨꯗ ꯂꯩꯃꯅ ꯉꯛꯆꯥꯟꯅꯅ ꯌꯦꯡꯂꯒ, "ꯑꯦ, ꯈꯨꯠꯀꯁꯨ ꯄꯥꯏ ꯁꯥꯔꯤꯅꯦ꯫ ꯅꯪꯒꯤ ꯃꯤꯡ ꯆꯤꯡꯂꯦꯝꯕ ꯀꯧꯔ ꯀꯩꯗꯧꯔꯦ ꯍꯥꯏꯕꯅꯣ?" ꯆꯤꯡꯂꯦꯝꯕ ꯑꯃꯨꯛꯀ ꯍꯟꯅ ꯍꯥꯏꯔꯝꯃꯤ, "ꯑꯗꯣꯝꯒꯤ ꯃꯤꯡꯗꯣ ꯑꯃꯨꯛꯇ ꯈꯪꯖꯒꯦ ꯌꯥꯒꯗ꯭ꯔꯥ?" ꯂꯩꯃꯅ, "ꯑꯩꯒꯤ ꯃꯤꯡ ꯈꯪꯂ ꯅꯪ ꯀꯩꯗꯧꯒꯦ ꯍꯥꯏꯕꯅꯣ?" ꯅꯨꯄꯤꯗꯨꯒꯤ ꯋꯥꯍꯩꯁꯤꯡ ꯑꯗꯨ ꯇꯥꯔꯨꯔꯒ ꯆꯤꯡꯂꯦꯝꯕ ꯊꯧꯅꯥ ꯐꯔꯝꯕ ꯄꯨꯝꯅꯃꯛ ꯂꯣꯏꯅ ꯃꯥꯡꯈ꯭ꯔꯦ꯫ ꯂꯩꯃ ꯆꯤꯡꯂꯦꯝꯕꯒꯤ ꯃꯑꯣꯡꯗꯨ ꯌꯦꯡꯕ ꯉꯝꯗ꯭ꯔ ꯃꯥꯜꯂꯦ꯫ "ꯑꯩꯒꯤ ꯃꯤꯡ ꯂꯩꯃ ꯀꯧꯏ꯫ ꯖꯪꯒꯜ ꯑꯁꯦ ꯄꯤꯛꯂꯤꯉꯩꯗꯒꯤ ꯑꯩꯅ ꯉꯥꯛ ꯁꯦꯜꯂꯛꯂꯤꯕꯅꯦ꯫" ꯆꯤꯡꯂꯦꯝꯕꯅ, "ꯂꯩꯃ, ꯂꯩꯃ ꯍꯥꯏꯕ? ꯌꯥꯝꯅ ꯐꯖꯩ꯫ ꯁꯛꯀꯁꯨ ꯌꯥꯝ ꯆꯥꯟꯅꯩ꯫ ꯑꯗꯣ ꯑꯩ ꯋꯥ ꯑꯝꯇ ꯍꯥꯏꯖꯒꯦꯅ ꯈꯜꯂꯦ꯫" ꯂꯩꯃꯅ, "ꯈꯨꯠꯁꯦ ꯍꯥꯟꯅ ꯊꯥꯗꯣꯛꯄꯤꯌꯣ꯫" ꯆꯤꯡꯂꯦꯝꯕꯅ ꯈꯨꯠ ꯊꯥꯗꯣꯛꯄꯒꯤ ꯃꯍꯨꯠꯇ ꯁꯨꯝꯅ ꯍꯥꯏꯔꯝꯃꯤ, "ꯂꯩꯃ, ꯑꯩꯅ ꯅꯪꯕꯨ ꯊꯃꯣꯏ ꯁꯦꯡꯅ ꯅꯨꯡꯁꯤꯔꯨꯔꯦ꯫ ꯑꯩꯒꯤ ꯅꯤꯡꯖꯕꯁꯦ ꯑꯃꯨꯛꯇꯗꯤ ꯊꯨꯡꯍꯟꯕꯤꯌꯨꯕ꯫" ꯂꯩꯃꯅ ꯃꯈꯨꯠ ꯑꯗꯨ ꯐꯠ ꯂꯥꯎꯅ ꯊꯥꯗꯠꯂꯒ ꯃꯈꯥ ꯇꯥꯅ ꯆꯠꯄ ꯍꯧꯈ꯭ꯔꯦ꯫ ꯆꯤꯡꯂꯦꯝꯕ ꯑꯁꯨꯝ ꯑꯁꯨꯝ ꯇꯥꯟꯅꯖꯩ꯫ ꯂꯩꯃꯅ, ꯆꯤꯡꯂꯦꯝꯕꯅ ꯂꯩꯃꯒꯤ ꯃꯇꯨꯡ ꯏꯟꯗꯨꯅ ꯇꯥꯟꯅꯖꯩ꯫ "ꯂꯩꯃ, ꯉꯥꯏꯈꯣ, ꯆꯠꯃꯤꯟꯅꯁꯦ ꯃꯤ꯫ ꯑꯩꯒꯤ ꯋꯥꯍꯪꯒꯤ ꯄꯥꯎꯈꯨꯝꯗꯤ ꯄꯤꯕꯤꯔꯝꯗ꯭ꯔꯦ꯫" ꯂꯩꯃ ꯈꯨꯝꯗꯦ꯫ ꯆꯠꯀꯗꯕ ꯂꯝꯕꯤꯗꯨꯗ ꯑꯁꯨꯝ ꯆꯠꯈꯤꯔꯝꯃꯤ꯫ ꯋꯥꯔꯤ ꯑꯁꯤꯒꯤ ꯃꯈꯥ ꯇꯥꯕ ꯁꯔꯨꯛ ꯃꯊꯪꯒꯤ ꯚꯤꯗꯤꯑꯣꯗ ꯑꯃꯨꯛ ꯍꯥꯞꯆꯔꯛꯀꯦ꯫ ꯍꯥꯏ ꯒꯥꯏꯁ, ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫